ये एक बार पियोगे, बार बार पियोगे, ठंडा ठंडा, कूल कूल। ये गर्मियों का तोहफा है भाई साहब, हम दर्द वालों का तोहफा है। बड़ा आइए भाइयों और बहनों, दिल्ली ꯃꯩ ꯇꯥꯕ ꯋꯥꯅꯤ꯫ ꯃꯌꯥꯝ, ꯉꯁꯤꯗꯤ ꯑꯩꯈꯣꯏꯒꯤ ꯗꯦꯜꯂꯤꯒꯤ ꯁꯦꯀꯦꯟ ꯍꯦꯟ ꯃꯥꯔꯀꯦꯠꯇ ꯈ꯭ꯋꯥꯏꯗꯒꯤ ꯃꯃꯤꯡ ꯆꯠꯄ ꯆꯣꯔ ꯕꯖꯥꯔ ꯎꯠꯂꯛꯀꯦ꯫ ꯑꯗꯨ ꯃꯈꯨꯠ ꯍꯥꯏꯔꯝꯃ ꯆꯠꯈꯤ꯫ ꯇꯨꯝꯕꯒꯤ ꯊꯥꯔꯤꯔꯥ, ꯐꯤ ꯌꯣꯟꯅꯕ ꯊꯥꯔꯤꯔꯥ, ꯏꯍꯥꯡ ꯍꯥꯡꯅ ꯎꯒꯨꯝ ꯇꯧꯋꯦ꯫ ꯑꯣ, ꯁ꯭ꯋꯥꯏ ꯃꯦꯟ ꯃꯥꯔꯀꯦꯠꯇꯒꯤꯗꯤ ꯐꯖꯅ ꯌꯣꯟꯕ ꯍꯧꯔꯛꯑꯦ꯫ ꯁꯤꯗ ꯈꯣꯡꯎꯞ ꯐꯖꯕ ꯈꯔ ꯌꯥꯎꯋꯦ꯫ ꯑꯣ, ꯁꯦꯀꯦꯟ ꯍꯦꯟꯗꯤ ꯑꯣꯏꯔ ꯃꯥꯜꯂꯦ꯫ ꯃꯥꯒꯤ ꯀꯩꯅꯣꯁꯦ, ꯀ꯭ꯋꯥꯂꯤꯇꯤ ꯂꯩꯕ ꯈꯔ ꯑꯐꯕꯗꯤ ꯌꯥꯎꯋꯦ꯫ ꯑꯗꯣ ꯑꯍꯟꯕꯁꯨ ꯌꯥꯎꯕ꯭ꯔꯥ, ꯁꯦꯀꯦꯟ ꯍꯦꯟꯁꯨ ꯌꯥꯎꯕꯗꯤ ꯃꯥꯜꯂꯦ꯫ ꯁꯤꯗꯒꯤꯗꯤ ꯃꯤ ꯐꯖꯅ ꯆꯤꯜꯂꯦ꯫ ꯉꯁꯥꯏ ꯍꯧꯔꯛꯄ ꯃꯆꯤꯟꯗꯣ ꯀꯣꯝꯕ ꯑꯣꯏꯔ ꯃꯥꯜꯂꯦ꯫ ꯁꯤ ꯆꯄꯜ ꯀꯔꯤ ꯀꯔꯥꯁꯤꯗꯤ ꯑꯗꯨꯝ ꯋꯤꯟꯇꯔꯗꯁꯨ ꯁꯝꯃꯔꯗꯁꯨ ꯆꯞ ꯃꯥꯟꯅꯔꯦꯀꯣ, ꯈꯣꯡꯎꯞꯀꯨꯝꯕꯁꯤꯗꯤ꯫ ꯃꯥꯁꯤ ꯈꯣꯡꯎꯞꯁꯦ ꯃꯁꯛꯇꯤ ꯐꯖꯩ꯫ ꯑꯉꯥꯡ ꯏꯟꯈꯠꯂꯛꯄ ꯑꯉꯥꯡꯒꯤꯗꯤ꯫ ꯁꯤ ꯃꯁꯛ ꯐꯖꯩꯅꯦ꯫ ꯃꯁꯥꯁꯨ ꯌꯥꯝ ꯅꯥꯟꯅ꯫ ꯋꯥꯀꯤꯡꯒꯨꯝꯕ ꯆꯠꯄꯩꯀꯣ꯫ ꯁꯤ ꯏꯁꯤꯡꯒꯤ ꯕꯣꯇꯜꯁꯦ ꯐꯗꯤ ꯐꯖꯩ, ꯂꯨꯄꯥ 100ꯅꯦ ꯍꯥꯏꯕ, ꯄ꯭ꯂꯥꯁꯇꯤꯛꯀꯤꯅꯤ, ꯃꯁꯛꯇꯤ ꯐꯖꯩ꯫ 100 100ꯅꯦꯅ ꯍꯥꯏ꯫ ꯇꯤꯐꯤꯟꯁꯤꯁꯨ ꯕꯣꯇꯜꯁꯨ ꯌꯥꯡꯗꯤ ꯌꯥꯡꯉꯦꯀꯣ, ꯃꯁꯛꯇꯤ ꯐꯖꯩ, ꯀ꯭ꯋꯥꯂꯤꯇꯤꯕꯨꯗꯤ ꯀꯩꯁꯨ ꯌꯥꯝ ꯂꯩꯕ ꯅꯠꯇꯦ꯫ ꯁꯤꯒꯤ ꯕꯦꯒꯁꯦ ꯆꯥꯎꯗꯤ ꯆꯥꯎꯋꯦꯀꯣ, ꯅꯪꯒꯟ ꯄꯣꯕꯤꯗꯨꯅꯦ꯫ ꯁꯨꯝ ꯖꯔꯅꯤ ꯆꯠꯄꯩ ꯅꯨꯡꯉꯥꯏꯅꯤ꯫ ꯂꯨꯄꯥ 400ꯅꯦ ꯍꯥꯏꯕ, ꯇꯥꯍꯟꯕꯕꯨꯗꯤ ꯌꯥꯕꯁꯨ ꯌꯥꯏ꯫ ꯃꯣꯏꯅ ꯂꯨꯄꯥ 400ꯗ ꯌꯣꯜꯂꯤ꯫ ꯅꯪꯒꯟ ꯄꯣꯕꯤꯅꯦ, ꯕꯦꯒ ꯆꯥꯎꯋꯦ꯫ ꯁꯤ ꯍꯥꯞꯁꯦ ꯐꯩꯌꯦ, ꯐꯤꯗꯤ ꯑꯗꯨꯝ ꯁꯦꯠꯄ ꯅꯨꯡꯉꯥꯏꯅꯦꯕꯀꯣ, ꯂꯨꯄꯥ 100 ꯈꯛꯇꯅꯦ꯫ ꯑꯗꯨꯝ ꯌꯥꯏ ꯁꯤꯗꯤ, ꯃꯃꯜꯒ, ꯍꯥꯏꯗꯤ ꯐꯤꯁꯦ ꯂꯨꯄꯥ 100 ꯈꯛꯇꯅꯦ꯫ ꯍꯧꯖꯤꯛꯀꯥꯟ ꯁꯤꯒꯤ ꯂꯦꯗꯔ ꯕꯦꯒꯁꯤꯁꯨ ꯌꯥꯝ ꯄꯨꯅꯔꯤꯅꯤ꯫ ꯃꯌꯥꯝꯅ ꯈꯔ ꯈꯔ ꯈꯟꯕ ꯄꯣꯠꯁꯦ ꯑꯩ ꯎꯠꯂꯛꯀꯦꯀꯣ꯫ ꯁꯤ ꯂꯨꯄꯥ 200 200ꯅꯦ, ꯈꯣꯡꯒ꯭ꯔꯥꯎ ꯖꯤꯟꯁꯅꯦ꯫ ꯐꯖꯅ ꯆꯤꯜꯂꯦ ꯁꯤꯁꯤꯃꯗꯤ꯫ ꯃꯤ ꯃꯌꯥꯝ ꯌꯦꯡꯅꯔꯤ ꯁꯤꯗꯩꯗ꯫ ꯂꯨꯄꯥ 200 200 ꯖꯤꯟꯁꯁꯦ꯫ ꯁꯤꯗ ꯃꯣꯏ ꯂꯣꯋꯔ ꯌꯣꯜꯂꯤ ꯁꯤꯁꯤꯃ꯫ ꯃꯤ ꯌꯥꯝꯅ ꯌꯦꯡꯅꯩ, ꯁꯤ ꯍꯪꯒꯦ ꯃꯃꯜ꯫ ꯁꯤꯗꯅ ꯐꯨꯔꯤꯠ ꯃꯌꯥꯝ ꯈꯟꯅꯔꯤ꯫ ꯑꯗ ꯈꯣꯡꯒ꯭ꯔꯥꯎ ꯈꯔ ꯐꯖꯕꯁꯨ ꯌꯥꯎꯋꯦ, ꯖꯤꯟꯁꯀꯨꯝꯕꯗ ꯂꯨꯄꯥ 200 ꯈꯛꯇꯅꯦ꯫ ꯑꯗꯨ ꯁꯦꯠꯄ ꯌꯥꯕ ꯖꯤꯟꯁ ꯌꯥꯎꯋꯦ꯫ ꯂꯨꯄꯥ 300ꯒꯤ ꯈꯣꯡꯒ꯭ꯔꯥꯎꯅꯦ ꯁꯤꯗꯤ꯫ 300ꯅꯦ꯫ ꯁꯤꯗꯤ ꯀꯩꯅꯣ? ꯁꯤꯗꯤ ꯂꯥꯎꯔꯒ ꯊꯝꯃꯤ꯫ ꯃꯤ ꯐꯖꯅ 100ꯒꯤ ꯑꯅꯤꯅꯦ ꯐꯨꯔꯤꯠꯁꯦ꯫ ꯁ꯭ꯄꯣꯔꯠꯁꯀꯤ ꯇꯤ ꯁꯥꯔꯠꯅꯤ, ꯂꯨꯄꯥ 100ꯒꯤ ꯑꯅꯤ, 50 50 ꯍꯥꯏꯇꯥꯔꯦ꯫ ꯁꯤꯁꯦ ꯐꯖꯅ ꯃꯤ ꯑꯗꯨꯝ ꯌꯦꯡꯅꯔꯤ꯫ ꯂꯥꯎꯔꯒ ꯃꯣꯏ ꯃꯇꯣꯝꯗ ꯂꯥꯎꯅꯕꯁꯦ ꯊꯝꯃꯒ꯫ ꯂꯨꯄꯥ 150꯫ 150, 150। ꯁꯤꯗ ꯈꯣꯡꯎꯞ ꯑꯃ ꯌꯣꯜꯂꯤ, ꯃꯌꯥꯝ ꯌꯥꯝ ꯈꯟꯅꯩ, ꯑꯝꯇ ꯌꯦꯡꯒꯦ ꯐꯖꯕ꯭ꯔꯥ꯫ ꯌꯥꯡꯗꯤ ꯌꯥꯝ ꯌꯥꯡꯉꯤꯅꯦ ꯄꯣꯠꯁꯦ꯫ ꯂꯨꯄꯥ 950ꯅꯦ꯫ ꯈꯣꯡꯎꯞꯇꯤ ꯌꯥꯝ ꯌꯥꯡꯉꯦ꯫ एक एक पैर नीचे, एक एक पैर ऊपर। ꯃꯤ ꯌꯥꯝ ꯌꯦꯡꯉꯦ, ꯃꯤ ꯈꯔ ꯈꯔ ꯌꯦꯡꯕ ꯖꯒꯥꯁꯦ ꯈꯜꯂ ꯈꯜꯂ ꯎꯠꯂꯛꯀꯦ꯫ ꯍꯥꯏꯗꯤ ꯃꯌꯥꯝ ꯄꯨꯟꯁꯤꯟꯕ ꯍꯥꯏꯁꯦ ꯈꯔ ꯄꯣꯠꯇꯣ ꯄꯥꯝꯅꯕ ꯄꯣꯠ ꯑꯣꯏꯕꯅꯤꯅꯀꯣ꯫ ꯁꯤꯒꯤ ꯀꯩꯅꯣꯁꯦ ꯂꯨꯄꯥ 1500ꯅꯦꯅ ꯍꯥꯏ꯫ ꯁ꯭ꯃꯥꯔꯠ ꯋꯥꯆ ꯍꯥꯏꯇꯥꯔꯦꯅꯦ꯫ ꯑꯗꯨꯝꯗꯤ ꯃꯣꯏ ꯇꯥꯍꯟꯕꯕꯨꯗꯤ ꯌꯥꯔꯝꯒꯅꯤ꯫ ꯁꯤ ꯃꯌꯥꯝ ꯌꯦꯡꯅꯩ꯫ ꯗꯦꯀꯣꯔꯦꯁꯟꯒꯤ ꯁꯤ ꯄꯣꯠ ꯃꯣꯝꯄꯥꯛ ꯌꯣꯜꯂꯦ꯫ ꯑꯩꯗꯤ ꯒꯥꯔꯤ ꯂꯥꯛꯑꯕꯣꯏ ꯅꯤꯡꯉꯨꯔꯦ, ꯑꯗꯨꯒ ꯃꯣꯏ ꯁꯤꯗꯩꯗ ꯍꯣꯔ ꯀꯩꯅꯣꯒꯤꯗꯤ ꯌꯣꯟꯕ ꯑꯣꯏ ꯂꯩꯔꯝꯃꯦ꯫ ꯈꯣꯡꯉꯦ ꯀꯟꯅ꯫ ꯁꯤꯒꯤꯁꯦ ꯍꯧ ꯍꯧ ꯈꯣꯡꯉꯖꯥꯠꯅꯤ꯫ ꯒꯥꯔꯤ ꯂꯥꯛꯑꯕꯣꯏ ꯅꯤꯡꯉꯨꯔꯦ꯫ ꯁꯤꯗ ꯗ꯭ꯔꯥꯏ ꯐ꯭ꯔꯨꯠꯁ ꯂꯩꯅꯔꯤ ꯃꯤ꯫ ꯃꯁꯤꯒꯤꯗꯤ ꯐꯖꯕ ꯌꯥꯎꯕ꯭ꯔꯥ ꯈꯪꯗꯦꯅꯦ, ꯃꯤ ꯂꯩꯅꯩ ꯁꯤꯒꯤꯁꯦ꯫ ꯘꯔꯤꯗꯤ ꯌꯥꯝ ꯐꯖ ꯐꯖꯕ ꯌꯥꯎꯔꯤ ꯃꯣꯏ꯫ ꯁꯤꯗꯒꯤ ꯂꯦꯞꯇꯣꯞꯁꯦ 2500, 2500ꯅꯦ ꯍꯥꯏꯕ꯫ ꯑꯗꯣ ꯃꯨꯟꯅ ꯆꯠꯂ ꯚꯤꯗꯤꯑꯣ ꯅꯝꯕꯗꯤ ꯌꯥꯗꯦꯕꯀꯣ꯫ ꯑꯗꯨꯒꯤ ꯑꯩ ꯊꯥꯞꯅ ꯁꯨꯝꯅ ꯆꯠꯂ ꯅꯝꯕ ꯁꯥꯔꯛꯏꯅꯦ꯫ ꯅꯠꯇ꯭ꯔꯗꯤ ꯚꯤꯗꯤꯑꯣ ꯅꯝꯕꯁꯦ ꯃꯣꯏ ꯍꯦꯛꯇ ꯅꯝꯒꯅꯨ ꯍꯦꯛꯇ ꯍꯥꯏꯔꯛꯑꯦꯕ꯫ ꯈꯔ ꯂꯣꯟ ꯊꯨꯞꯅ ꯍꯥꯏꯒꯗ꯭ꯔꯥ, ꯈꯗ꯭ꯔꯛ ꯃꯗ꯭ꯔꯛ ꯇꯧꯔꯒꯁꯨ ꯈꯔ ꯅꯝꯕ ꯍꯥꯏꯇꯥꯔꯦ꯫ ꯑꯗꯨ ꯌꯥꯝ ꯀꯨꯞꯅ ꯅꯝꯕꯗꯤ ꯌꯥꯔꯔꯣꯏ꯫ 2500ꯗ ꯐꯪꯕ ꯂꯦꯞꯇꯣꯞꯁꯤꯗꯤ ꯀꯩ ꯌꯥꯎꯔꯝꯅꯤ ꯃꯅꯨꯡꯗ, ꯒ꯭ꯌꯥꯟ ꯇꯥꯗꯦ꯫ ꯁꯤꯗꯁꯨ ꯌꯥꯎꯔꯤ꯫ 5500। ओए। ꯁꯤꯗ ꯂꯦꯞꯇꯣꯞ ꯌꯥꯝ ꯌꯥꯎꯔꯤ꯫ ꯂꯨꯄꯥ 2500, 2500꯫ ꯁꯤꯗ ꯒꯥꯔꯤ ꯌꯥꯎꯔꯤꯁꯦ ꯐꯖ ꯐꯖꯕ ꯒꯥꯔꯤꯗꯤ ꯌꯥꯎꯋꯦꯕꯀꯣ, ꯃꯣꯏ ꯊꯑꯣꯏ ꯅꯝꯒꯦꯗꯤ ꯌꯥꯗꯕ꯫ ꯁꯦ, ꯖꯤꯝ ꯌꯨꯝꯗꯒ ꯁꯨꯝ ꯁꯥꯟꯅꯅꯤꯡꯕ꯫ ꯌꯨꯝꯗꯒ ꯁꯨꯝ ꯁꯥꯟꯅꯅꯤꯡꯕ ꯀꯥꯡꯕꯨꯗꯨꯗꯤ ꯁꯤꯗꯩꯗ ꯂꯣꯏ ꯐꯪꯒꯅꯤ꯫ ꯑꯗꯨ ꯖꯤꯝꯒꯤ ꯃꯄꯣꯠ ꯃꯆꯩ, ꯗꯝꯕꯦꯜ ꯀꯩꯀꯥ꯫ ꯑꯁꯤꯗꯩꯗ ꯑꯩꯈꯣꯏ ꯁꯤꯗꯅ ꯄꯔꯐ꯭ꯌꯨꯝ ꯌꯣꯜꯂꯦ꯫ ꯁꯤꯗ ꯑꯦꯛꯁꯟ, ꯑꯗꯩꯗꯤ ꯑꯦꯛꯁꯟ ꯀꯦꯃꯦꯔꯥ ꯌꯥꯎꯔꯦ, ꯃꯣꯕꯥꯏꯜ ꯐꯣꯟ ꯑꯔꯤ ꯑꯔꯤꯕ ꯌꯥꯎꯔꯦ, ꯑꯇꯣꯞ ꯑꯇꯣꯞꯄ ꯏꯂꯦꯛꯇ꯭ꯔꯣꯅꯤꯛꯀꯤ ꯌꯥꯝ ꯌꯥꯎꯔꯦ꯫ ꯅꯝꯕꯗꯤ ꯍꯦꯛꯇ ꯁꯥꯎꯔꯛꯑꯦ, ꯑꯗꯨꯗꯨꯅ ꯑꯩ ꯁꯤꯗꯒꯤ ꯈꯔ ꯊꯥꯞꯅ ꯇꯧꯔꯒꯦ꯫ ꯃꯥꯏ ꯃꯅꯥꯛꯇ ꯑꯦꯛꯁꯟ ꯀꯦꯃꯦꯔꯥ ꯂꯩ꯫ ꯄꯣꯠꯁꯤꯗꯤ ꯐꯥꯒꯤ ꯃꯥꯜꯂꯦ, ꯑꯃꯨꯛ ꯄꯩꯔ ꯂꯩꯔꯦ꯫ ꯑꯌꯥꯕ ꯌꯥꯕꯨꯗꯤ ꯌꯥꯔꯝꯃꯦ, ꯑꯗꯨꯅꯕꯨ ꯌꯣꯜꯂꯤꯅꯤꯀꯣ, ꯑꯗꯨꯕꯨ ꯀꯩꯝꯇ ꯊꯥꯖꯅꯤꯡꯉꯥꯏ ꯑꯣꯏꯗꯦ꯫ भाई, साइज बड़ा है ना, ये चौड़ाई भी है ना इसका। ये क्वालिटी ले जाओगे ना, साइज। कोई बात नहीं, तू चंद्र को बात कर ले। आराम से आएगा, 10 साल। 20-20 रुपये पैकेट, 20-20 रुपये पैकेट, 20-20 का पैकेट। बिल ले जाओ, 20-20 रुपये पैकेट, 20-20 रुपये पैकेट, 20 का पैकेट ले जाओ। ꯁꯤꯗꯩꯗꯤ ꯑꯍꯥꯟꯕ ꯑꯣꯏꯅ ꯂꯨꯄꯥ 20 20ꯅꯦꯌꯦ ꯄꯦꯀꯦꯠꯁꯦ ꯄꯤꯟꯒꯤ꯫ 20-20 का पैकेट, 20-20 रुपये पैकेट, 20 रुपये, 10 रुपये, 20 रुपये, 10 रुपये ले जाओ। बिल ले जाओ, 20-20 रुपये, 10-10 रुपये, 20-20 रुपये, 10-10 रुपये। बिल ले जाओ, 20 रुपये, 10 रुपये, 20 रुपये, 10 रुपये। आ जाओ। ꯁꯤꯗꯗꯤ ꯌꯥꯎꯗꯕ ꯑꯝꯇ ꯂꯩꯇ꯭ꯔꯦꯍꯦ ꯄꯣꯠꯁꯦ꯫ ꯑꯗꯨꯒ ꯍꯥꯟꯅ ꯑꯃꯨꯛꯇ ꯌꯣꯟꯕ ꯎꯗꯕ ꯄꯣꯠꯁꯨ ꯃꯌꯥꯝ ꯌꯣꯜꯂꯦ ꯁꯤꯗ꯫ ꯑꯍꯟꯕ, ꯑꯃꯟꯕ ꯂꯣꯏ ꯁꯨꯔꯦ꯫ ꯑꯩꯅ ꯃꯃꯤꯡ ꯈꯪꯗꯕꯁꯨ ꯃꯌꯥꯝ ꯌꯥꯎꯔꯦ, ꯈꯪꯕꯁꯨ ꯌꯥꯎꯔꯦ꯫ ꯑꯗꯨ ꯁꯣꯝ ꯅꯥꯀꯟꯒꯤꯁꯤꯅ ꯇꯣꯉꯥꯟꯅ ꯑꯃ ꯃꯅꯨꯡꯗ ꯍꯥꯏꯐꯦꯠ ꯆꯪꯉꯒꯅꯤ ꯌꯣꯜꯂꯤꯁꯦ꯫ ꯈꯣꯡꯎꯞꯁꯤꯁꯨ ꯐꯖ ꯐꯖꯕ ꯌꯥꯎꯔꯦ꯫ ꯈꯟꯕ ꯍꯩꯕ ꯃꯤ ꯍꯥꯏꯗꯤ ꯂꯩꯗꯅ, ꯁꯤꯗꯤ ꯑꯣꯔꯤꯖꯤꯅꯦꯜꯅꯤ, ꯁꯤꯗꯤ ꯗꯨꯄ꯭ꯂꯤꯀꯦꯠꯅꯤ ꯀꯥꯏ ꯈꯪꯕ ꯃꯤ ꯂꯩꯌꯦꯕ ꯌꯥꯝꯅ꯫ ꯑꯩꯗꯤ ꯑꯗꯨꯒꯨꯝꯕꯗꯣ ꯀꯌꯥ ꯈꯪꯗꯦꯕ꯫ ꯑꯗꯣ ꯈꯔ ꯈꯟꯕ ꯍꯩꯕ ꯃꯤ ꯂꯩꯔꯒꯗꯤ ꯑꯐ ꯑꯐꯕ ꯐꯪꯅꯦꯕ꯫ ꯁꯟꯗꯦꯁꯦ ꯈꯔ ꯈꯟꯕ ꯍꯩꯕ ꯃꯤꯗꯤ ꯑꯐ ꯑꯐꯕꯒ ꯑꯗꯨꯝ ꯂꯩꯅꯕꯅꯦ꯫ ꯑꯗꯨ ꯑꯣꯔꯤꯖꯤꯅꯦꯜꯒꯤ ꯑꯗꯨ ꯐꯪꯉꯦ, ꯂꯨꯄꯥ ꯑꯗꯨꯛꯇ ꯐꯪꯉꯦ, ꯂꯨꯄꯥ 3000 ꯄꯤꯕꯗꯣ ꯑꯗꯨꯛꯇ ꯐꯪꯉꯦ ꯀꯥꯏꯅ ꯌꯥꯝ ꯂꯩꯅꯕꯅꯦ꯫ ꯑꯗꯣ ꯑꯗꯨꯒꯨꯝꯕꯗꯤ ꯑꯩꯗꯤ ꯍꯩꯇꯦ꯫ ꯆꯨꯝꯅ ꯁꯨꯝ ꯑꯗꯨꯝ ꯀꯩꯅꯣ ꯇꯧꯔꯛꯏꯅꯦ, ꯃꯌꯥꯝꯁꯦ ꯑꯗꯨꯝ ꯌꯦꯡꯕ ꯂꯥꯛꯏꯅꯦ, ꯃꯌꯥꯝꯅ ꯈꯔ ꯀꯩ ꯀꯩ ꯌꯥꯎꯒꯦꯗꯨ ꯎꯠꯀꯦꯅ꯫ ꯁ꯭ꯋꯥꯏꯁꯤꯗꯤ ꯎꯐꯨꯟꯁꯨ ꯌꯥꯝ ꯍꯧꯋꯦ, ꯖꯒꯥꯁꯦ ꯂꯝꯄꯥꯛꯇꯧꯅ ꯇꯧꯋꯦꯕ ꯁꯤꯒꯤ ꯖꯒꯥꯁꯦ꯫ ꯅꯨꯄꯤꯒꯤ ꯁꯅꯥ, ꯈꯣꯡꯎꯞ ꯃꯌꯥꯝ ꯑꯃ ꯌꯥꯎꯔꯦ꯫ ꯑꯁ, ꯑꯁꯤꯗ ꯀꯩꯅꯣꯁꯨ ꯌꯥꯎꯔꯦ, ꯑꯦꯛꯁꯟ ꯀꯦꯃꯦꯔꯥꯁꯨ ꯌꯥꯎꯔꯤ ꯃꯥꯏꯗ, ꯑꯗꯒꯤ ꯃꯣꯕꯥꯏꯜ ꯀꯤꯄꯦꯗ, ꯊꯥꯏꯅꯒꯤ ꯀꯤꯄꯦꯗꯀꯥꯗꯨꯁꯨ ꯑꯗꯨ ꯃꯈꯟ ꯃꯈꯟ ꯌꯥꯎꯔꯤ, ꯍꯧꯖꯤꯛ ꯁꯤꯖꯤꯟꯅꯕ ꯃꯤ ꯀꯩꯅꯣ ꯇꯧꯕ ꯑꯗꯨꯝ ꯌꯣꯟꯕꯒꯤ꯫ ꯁꯣꯝꯗꯅ ꯀꯔꯤꯅꯣ ꯌꯥꯎꯔꯤꯁꯦ? ꯕꯜꯕꯀꯁꯨ ꯌꯥꯎꯔꯤ꯫ ꯁꯤꯁꯤꯅ ꯀꯃꯥꯏꯅ ꯇꯧꯕ ꯕꯜꯕꯅꯣ? ꯅꯨꯃꯤꯠ ꯀꯌꯥꯅꯤ ꯆꯠꯇꯣꯏꯅꯣ? ꯁꯤꯗꯁꯨ ꯑꯩꯈꯣꯏ ꯖꯤꯝꯒ ꯁꯥꯟꯅꯕ ꯃꯤꯒꯤꯗꯃꯛꯇꯗꯤ ꯁꯦ ꯄꯣꯠ ꯃꯌꯥꯝ ꯌꯥꯎꯔꯦ ꯁꯦ꯫ ꯁꯤꯗꯒꯤ ꯂꯣꯏ ꯗꯝꯕꯦꯜ ꯑꯗꯨ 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 ꯂꯣꯏ ꯂꯧ ꯌꯥꯔꯦ ꯁꯦ꯫ ꯑꯁꯤ ꯑꯉꯥꯡꯒꯤ ꯁ꯭ꯀꯨꯇꯔꯁꯦ 1500 ꯍꯥꯏ꯫ ꯀ꯭ꯔꯤꯀꯦꯠ, ꯍꯧꯖꯤꯛꯀꯥꯟꯒꯤ ꯀ꯭ꯔꯤꯀꯦꯠ ꯁꯥꯟꯅꯕ ꯑꯉꯥꯡꯈꯩꯒꯤꯗꯤ ꯕꯦꯠ ꯃꯈꯟ ꯃꯈꯟ ꯈꯔ ꯍꯣꯡꯅ, ꯃꯣꯏ ꯗꯨꯀꯥꯟ ꯑꯆꯧꯕ ꯁꯣꯔꯨꯝꯗꯒꯤ ꯆꯪꯉꯗꯤ ꯃꯌꯥꯝ ꯇꯥꯡꯕꯅꯤꯅ, ꯂꯩꯀꯥꯏꯒꯤ ꯀꯔꯤꯒꯤ ꯄꯪꯁꯥꯟ ꯁꯥꯟꯅꯕꯗꯣ ꯁꯤꯗꯒꯤ, ꯁꯤꯗ ꯍꯔꯤꯌꯥꯅꯥ ꯀꯥꯡꯕꯨ ꯃꯣꯏ ꯀꯩꯅꯣ ꯇꯧꯕ ꯔꯦꯁꯂꯔ ꯀꯥꯡꯕꯨꯒꯤ ꯊꯥꯡꯒꯠꯅꯕꯗꯣ, ꯔꯦꯁꯂꯤꯡ ꯁꯥꯟꯅꯕꯅꯤ꯫ 10 रुपए, छोटा गिलास 5 रुपए। ये एक बार पियोगे, बार बार पियोगे, ठंडा ठंडा कूल कूल। ये गर्मियों का तोहफा है भाई साहब, हम दर्द वालों का तोहफा है। बड़ा गिलास 10 रुपए, छोटा गिलास 5 रुपए। ये आप भी पिए, आपके दोस्त को भी पिलाए। आओ भैया, कॉटन वाले 200 रुपए, 200 ꯂꯨꯄꯥ 200꯫ 200 रुपए। ꯈꯣꯡꯒ꯭ꯔꯥꯎꯁꯦ ꯑꯐ ꯑꯐꯕꯗꯤ ꯌꯥꯎꯋꯦ ꯑꯁꯤꯗꯁꯨ, ꯑꯁꯣꯝ ꯅꯥꯀꯟꯗꯁꯨ ꯑꯐꯕꯗꯤ ꯌꯥꯎꯋꯦ꯫ ꯑꯗꯨꯒ ꯀꯩꯅꯣ ꯇꯧꯕꯁꯨ ꯈꯤꯇꯪ ꯆꯦꯞ ꯆꯥꯗꯕꯁꯨ ꯌꯥꯎꯋꯦꯀꯣ꯫ ꯑꯗ ꯑꯐ ꯑꯐꯕ ꯐꯤꯗꯤ ꯌꯥꯎꯋꯦ꯫ ꯇꯣ ꯁꯤꯗ ꯄꯅꯥꯒ ꯂꯣꯏ ꯌꯥꯎꯔꯦ꯫ ꯑꯩꯈꯣꯏꯒꯤ ꯒꯥꯔꯤ ꯁꯦꯝꯕ ꯀꯔꯤ ꯀꯔꯥ ꯄꯅꯥ ꯀꯩꯅꯣꯗꯨ ꯅꯝꯕꯔ ꯑꯗꯨ ꯂꯣꯏꯅ ꯈꯟꯕ ꯌꯥꯔꯅꯤ꯫ ꯑꯁ, ꯂꯦꯞꯇꯣꯞꯁꯦ ꯌꯦꯡꯉꯣ, ꯂꯨꯄꯥ 5000 5000ꯅꯦꯕ ꯁꯤ ꯂꯦꯞꯇꯣꯞꯁꯦ꯫ ꯑꯗꯒꯤ ꯑꯃꯅ 2500, ꯉꯁꯥꯏ ꯌꯣꯜꯍꯧꯕꯗꯨꯅ꯫ ꯁꯤꯒꯤ 5000ꯁꯦ ꯐꯖꯅ ꯀꯩꯅꯣ ꯇꯧꯔꯒ ꯑꯃꯨꯛ ꯍꯪꯗꯅ ꯈꯣꯠꯇꯅ ꯀꯦꯃꯦꯔꯥꯒ ꯑꯃꯨꯛ ꯄꯨꯁꯟꯕꯗꯤ ꯌꯥꯗꯦꯕꯀꯣ꯫ ꯍꯥꯏꯐꯦꯠ ꯃꯤꯔꯛ ꯅꯥꯔꯛ ꯌꯦꯡꯉꯒ ꯂꯣꯟꯅꯅꯦꯕ ꯅꯝꯃꯤꯁꯦ꯫ ꯑꯗꯣ ꯀꯔꯤ ꯀꯥꯏꯕꯅꯣ ꯈꯪꯗꯦ, ꯃꯌꯥꯝꯗꯤ ꯂꯣꯏ ꯈꯪꯅꯔꯤꯕ ꯎꯅꯔꯤꯕ ꯉꯥꯛꯇꯅꯤ, ꯑꯗꯨ ꯅꯝꯒꯦ ꯌꯥꯗꯦ꯫ ꯌꯦꯡꯉꯣ, ꯁꯤ ꯁꯥꯟꯅꯄꯣꯠꯁꯦ ꯌꯥꯝ ꯄꯣꯁ ꯇꯥꯗ꯭ꯔꯣ? आइए भाइयों और बहनों, दिल्ली ꯃꯩ ꯇꯥꯕ ꯋꯥꯅꯤ꯫ ꯊꯣꯏꯊꯣꯏꯒꯤ ꯆꯞ ꯆꯥꯔꯦ ꯁꯤꯁꯤꯅ꯫ सावधान रहें। अपनी जेब, मोबाइल, पर्स और अपने कीमती सामान का ध्यान रखें। किसी अनजान व्यक्ति अपनी जेब, मोबाइल, पर्स और अपने कीमती सामान का ध्यान रखें। किसी अनजान व्यक्ति पर आप क्या रेंज में? ये वाली कितने की भाई साहब? दवा? ठीक है, ले लो। ꯁꯤꯗ ꯂꯨꯄꯥ 100 100ꯅꯦ ꯗꯥꯏꯔꯤꯁꯦ꯫ ꯀꯕꯔꯗꯤ ꯐꯖꯩ꯫ ꯁꯤꯒꯤ ꯂꯥꯜ ꯀꯤꯂꯥꯒꯤꯁꯤꯗ ꯃꯦꯂꯥ ꯇꯧꯔꯤ ꯃꯥꯜꯂꯦꯅꯦ꯫ ꯃꯦꯔꯤꯒꯣꯜ ꯔꯥꯎꯟꯗ ꯑꯅꯤ ꯂꯩ꯫ ꯁꯤꯗ ꯈꯣꯡꯎꯞ ꯌꯥꯝ ꯄꯣꯁ ꯇꯥ ꯇꯥꯕ ꯈꯣꯡꯎꯞ ꯌꯥꯎꯔꯤ꯫ ꯑꯗꯨꯅ ꯑꯩꯅ ꯉꯁꯥꯏ ꯍꯥꯏꯕꯗꯣ, ꯈꯟꯕ ꯍꯩꯕ ꯃꯤ ꯑꯣꯏꯔꯒꯗꯤ ꯑꯐ ꯑꯐꯕ ꯌꯥꯎꯅꯤ, ꯃꯁꯛꯀꯁꯨ ꯌꯥꯝ ꯐꯖꯕꯁꯨ ꯌꯥꯎꯔꯤ, ꯑꯣꯔꯤꯖꯤꯅꯦꯜ ꯑꯣꯏꯕ ꯑꯣꯏꯗꯕꯗꯨ꯫ ꯁꯤꯃ ꯃꯁꯛ ꯐꯖꯩ꯫ ꯁꯤꯗ ꯂꯦꯗꯔꯒꯤ ꯀꯔꯤꯒꯤꯁꯨ ꯃꯌꯥꯝ ꯑꯃ ꯂꯩꯔꯦ꯫ ꯐꯖꯕꯕꯨꯗꯤ ꯑꯗꯨꯝ ꯌꯥꯎꯋꯦ, ꯑꯗꯩ ꯀꯌꯥꯝ ꯀꯩꯅꯣ ꯇꯧꯕꯅꯣ, ꯗꯨꯄ꯭ꯂꯤꯀꯦꯠ ꯑꯣꯔꯤꯖꯤꯅꯦꯜꯅ ꯀꯔꯝꯕꯅꯣ ꯍꯥꯏꯗꯣ, ꯈꯔꯒ ꯍꯥꯏꯐꯦꯠ ꯃꯥꯟꯅꯈ꯭ꯔꯒꯗꯤ ꯑꯩꯗꯤ ꯀꯌꯥ ꯈꯪꯗꯦꯕ ꯌꯦꯡꯕꯗ꯫ ꯍꯥꯏꯗꯤ ꯃꯤꯗꯤ ꯈꯨꯒꯥꯗꯒ ꯐꯥꯛꯇꯅ ꯌꯦꯡꯕ ꯑꯗꯨ ꯑꯗꯨꯒ ꯌꯥꯝ ꯇꯧꯅꯩꯕ꯫ ꯈꯔ ꯂꯩꯕ ꯍꯩꯕ ꯃꯤꯗꯤꯕꯀꯣ, ꯁꯟꯗꯦꯁꯦ ꯑꯐ ꯑꯐꯕ ꯐꯪꯕꯅꯤ, ꯐꯖꯅ ꯅꯨꯡꯉꯥꯏꯕꯅꯤ꯫ ꯑꯩꯈꯣꯏ ꯍꯥꯟꯅ ꯊꯥꯏꯅ ꯇꯤꯟꯅꯔꯛꯄ ꯏꯃꯥꯟꯅꯕ ꯈꯪꯅꯕ ꯑꯍꯩ ꯑꯍꯩꯕ ꯃꯤ ꯌꯥꯎꯋꯦꯕ꯫ ꯄꯣꯠꯁꯦ ꯐꯖ ꯐꯖꯕꯅꯤ ꯃꯣꯏꯅ ꯈꯜꯂꯛꯀꯗꯣꯏꯁꯦ, ꯍꯣꯡꯁꯨ ꯍꯣꯡꯅ꯫ ꯑꯩꯈꯣꯏꯗꯤ ꯑꯗꯨꯒꯨꯝꯕꯗꯨꯃꯗꯤ ꯀꯌꯥ ꯍꯩꯇ꯭ꯔꯦ꯫ ꯁꯤꯗ ꯌꯥꯎꯔꯤ ꯃꯌꯥꯝꯁꯦ ꯌꯦꯡꯉꯨ꯫ ꯂꯦꯗꯔꯒꯤ ꯐꯖ ꯐꯖꯕꯗꯤ ꯌꯥꯎꯔꯤꯕ꯫ ꯑꯗꯣ ꯃꯃꯜꯁꯨ ꯃꯣꯏꯁꯦ ꯑꯗꯨꯝ ꯐꯖ ꯐꯖꯅ ꯇꯥꯡꯉꯦ꯫ ꯍꯣꯏ, ꯑꯣꯔꯤꯖꯤꯅꯦꯜꯒ ꯑꯍꯟꯕꯒꯕꯨꯗꯤ ꯈꯦꯠꯅꯩꯀꯣ꯫ ꯑꯗꯨ ꯑꯣꯏꯇꯥꯔꯁꯨ ꯁꯤꯗꯩꯗꯤ ꯌꯥꯝ ꯍꯣꯡꯅ ꯂꯨꯄꯥ 200 300ꯒꯤ ꯈꯣꯡꯎꯞ ꯅꯠꯇꯦꯕ꯫ ꯁꯤ 900, 1000, 1000 ꯃꯊꯛ ꯍꯦꯟꯕ ꯃꯌꯥꯝꯁꯨ ꯌꯥꯎꯔꯤꯕ꯫ ꯁ꯭ꯋꯥꯏ ꯄꯔꯦꯡꯁꯦ ꯃꯤ ꯐꯖꯅ ꯂꯩ, ꯂꯦꯗꯔꯒꯤ ꯁꯤꯗꯩꯗ ꯌꯥꯎꯕꯁꯦ꯫ ꯃꯣꯏ ꯀꯩꯅꯣ ꯇꯧꯔꯤꯕ, ꯍꯥꯏꯗꯤ ꯄꯣꯠ ꯑꯐ ꯑꯐꯕ, ꯑꯃꯟꯕ ꯑꯣꯏꯔꯁꯨꯀꯣ, ꯌꯥꯝ ꯐꯔꯤꯕ ꯃꯌꯥꯝ ꯌꯥꯎꯋꯦꯕ꯫ ꯁꯤ ꯃꯌꯥꯝ ꯂꯩꯅꯔꯤꯕ꯫ ꯑꯗꯣ ꯁꯤꯒꯤꯁꯤꯅꯦ ꯑꯩꯅ ꯎꯠꯅꯤꯡꯉꯤꯁꯦ꯫ ꯁꯤꯒꯤ ꯖꯤꯟꯁꯁꯦ, ꯖꯤꯟꯁ ꯃꯔꯤꯒꯤ ꯄꯦꯀꯦꯠꯅꯦꯕꯀꯣ, ꯄꯦꯀꯦꯠ ꯑꯃꯗ ꯖꯤꯟꯁ ꯃꯔꯤ ꯍꯥꯜꯂꯦꯕꯀꯣ꯫ ꯑꯗꯨꯒ ꯂꯨꯄꯥ 600 ꯈꯛꯇꯅꯦꯕ꯫ ꯑꯗꯨꯗꯤ ꯂꯨꯄꯥ 200ꯐꯥꯎ ꯆꯤꯡꯗ꯭ꯔꯦꯗꯅꯀꯣ꯫ ꯑꯗꯨ ꯖꯤꯟꯁꯇꯣ ꯍꯧꯖꯤꯛ ꯍꯥꯡꯇꯣꯛꯑ ꯌꯦꯡꯉꯦꯕ ꯑꯩꯅ, ꯑꯗꯨ ꯌꯥꯝ ꯐꯩꯌꯦꯕ, ꯁꯦꯠꯅꯕ ꯌꯥꯕ ꯖꯤꯟꯁꯅꯦꯕ꯫ ꯍꯥꯏꯗꯤ ꯖꯤꯟꯁꯅꯦꯅ ꯑꯩꯈꯣꯏꯒꯤ ꯃꯌꯥꯡꯒꯤ ꯑꯉꯥꯡ ꯃꯆꯥꯒꯤ ꯃꯥꯟꯕꯗꯨ ꯅꯠꯇꯦꯕ꯫